Good evening, ma'am. Good evening. Good evening, everyone. ꯃꯌꯥꯝ ꯖꯁ ꯑꯩꯈꯣꯏꯒꯤ ꯀꯩꯅꯣꯁꯦ, ꯃꯌꯥꯝꯒꯤ ꯀꯣꯏꯁꯟ ꯃꯌꯥꯝ ꯍꯧꯖꯤꯛ ꯂꯥꯛꯅꯔꯤꯁꯦ, ꯀꯣꯏꯁꯟꯁꯤꯡꯁꯦ ꯀ꯭ꯂꯤꯌꯥꯔ ꯇꯧꯁꯦ ꯍꯥꯏꯕꯒꯤ ꯑꯩ ꯂꯥꯏꯚꯇ ꯉꯥꯛꯇꯪ ꯂꯥꯛꯄꯅꯤꯀꯣ꯫ ꯀꯣꯏꯁꯟ ꯂꯩꯕꯁꯤꯡꯗꯣ ꯀꯃꯦꯟꯗ ꯑꯗꯨꯝ ꯀꯣꯏꯁꯟ ꯇꯧꯕꯤꯔꯛꯑꯣ, ꯑꯗꯨꯒ ꯑꯩꯅ ꯈꯪꯕ ꯉꯁꯥꯏ ꯃꯌꯥꯝꯅ ꯍꯪꯅꯔꯛꯄ ꯀꯣꯏꯁꯟ ꯃꯈꯩꯅ ꯑꯩ ꯁꯨꯝ ꯂꯥꯏꯚꯇ ꯀꯩꯅꯣ ꯇꯧꯖꯔꯛꯑꯒꯦ ꯀꯣ꯫ ꯑꯦꯅꯤ ꯀꯣꯏꯁꯟ ꯀꯣ, ꯑꯩꯈꯣꯏ ꯀꯩꯅꯣꯗ ꯀꯃꯦꯟꯗ ꯇꯦꯛꯁ ꯇꯧꯕꯤꯔꯛꯑꯣ ꯃꯌꯥꯝ꯫ ꯑꯗꯨꯒ ꯑꯩ ꯃꯌꯥꯝꯗ ꯍꯥꯏꯖꯅꯤꯡꯕ ꯑꯃꯅ, ꯉꯁꯥꯏꯒꯤ ꯁ꯭ꯇꯥꯔꯠ ꯇꯧꯒꯗꯧꯔꯤꯕ ꯀꯩꯅꯣꯁꯦ, ꯕꯦꯁꯤꯛ ꯀꯝꯄ꯭ꯌꯨꯇꯔ ꯀꯟꯁꯦꯞ ꯀꯣ, ꯕꯦꯁꯤꯛ ꯀꯝꯄ꯭ꯌꯨꯇꯔ ꯀꯟꯁꯦꯞꯁꯦ ꯍꯧꯖꯤꯛꯁꯦ ꯑꯩꯈꯣꯏꯒꯤ ꯏꯆꯝ ꯆꯝꯅ ꯄ꯭ꯔꯥꯏꯚꯦꯠꯀꯤ ꯏꯟꯁꯇꯤꯇ꯭ꯌꯨꯠ ꯑꯃꯗꯒꯤ ꯁꯥꯔꯇꯤꯐꯤꯀꯦꯠ ꯍꯦꯛꯇ ꯂꯧꯔꯒ ꯒꯚꯔꯟꯃꯦꯟꯠꯀꯤ ꯖꯣꯕꯇ ꯑꯦꯄ꯭ꯂꯥꯏ ꯇꯧꯕ ꯌꯥꯗꯦ, ꯅꯠꯇ꯭ꯔꯥ? ꯑꯗꯨ ꯍꯥꯏꯔꯤꯕꯁꯤꯒꯤ CCC ꯀꯣ, Course on Computer Concept, Course on Computer Conceptꯀꯤ ꯁꯥꯔꯇꯤꯐꯤꯀꯦꯠꯁꯦ ꯁꯤꯗꯤ ꯒꯚꯔꯟꯃꯦꯟꯠꯇ ꯑꯣꯏꯒꯦꯔꯥ, ꯄ꯭ꯔꯥꯏꯚꯦꯠꯇ ꯑꯣꯏꯒꯦꯔꯥ, ꯂꯣꯏꯅꯃꯛ ꯏꯁꯟꯗ ꯆꯟꯅꯔꯕꯅꯦꯕ ꯂꯣꯏꯅ ꯀꯣ꯫ ꯑꯗꯨꯅ ꯍꯥꯏꯔꯤꯕꯁꯤꯒꯤ ꯀꯩꯅꯣꯁꯦ ꯑꯩꯈꯣꯏ ꯀꯩꯅꯣ ꯇꯧꯕ ꯌꯥꯒꯅꯤ, ꯁꯥꯔꯇꯤꯐꯤꯀꯦꯠꯁꯨ ꯐꯪꯒꯅꯤ ꯀꯣ꯫ ꯁꯥꯔꯇꯤꯐꯤꯀꯦꯠꯁꯦ ꯑꯩꯈꯣꯏꯅ ꯀꯃꯥꯏꯅ ꯐꯪꯗꯣꯏꯅꯣ ꯍꯥꯏꯔꯒꯗꯤ, ꯀꯣꯔꯁ, ꯑꯩꯈꯣꯏ ꯀꯣꯔꯁ ꯑꯥꯎꯠꯂꯥꯏꯟ ꯂꯩꯀꯣ, Introduction to Computer, Introduction to Operating System, Word Processing, Spreadsheet, Presentation, Basic of Computer Network, Introduction to Internet and the World Wide Web, Email, Social Networking, E-Government Services, Digital Financial Tools and Applications꯫ ꯍꯥꯏꯔꯤꯕꯁꯤꯒꯤ course ꯑꯥꯎꯠꯂꯥꯏꯟꯁꯦ ꯑꯩꯈꯣꯏ ꯁꯤꯒꯤ ꯍꯧꯖꯤꯛ ꯁ꯭ꯇꯥꯔꯠ ꯇꯧꯔꯛꯏꯕ ꯀꯩꯅꯣꯁꯦ, ꯂꯥꯏꯚ ꯀ꯭ꯂꯥꯁꯁꯦ, ꯁꯤꯗ ꯀꯣꯔꯁꯁꯦ ꯂꯣꯏꯅꯃꯛ ꯃꯄꯨꯡ ꯐꯥꯅ ꯇꯧꯒꯅꯤꯀꯣ꯫ ꯁꯤ ꯈꯛꯇꯪ ꯅꯠꯇꯅ ꯑꯩꯈꯣꯏ ꯀꯣꯏꯁꯟ ꯑꯟꯁꯔꯁꯨ ꯅꯩꯅꯒꯅꯤ꯫ CCCꯗ ꯀꯔꯤ ꯀꯣꯏꯁꯟ ꯑꯟꯁꯔ, ꯀꯣꯏꯁꯟ ꯀꯔꯝꯕ ꯂꯥꯛꯄꯅꯣ ꯍꯥꯏꯅꯀꯣ꯫ ꯃꯌꯥꯝ ꯀꯣꯏꯁꯟ ꯂꯩꯕ ꯂꯩꯇꯕ ꯇꯦꯛꯁ ꯇꯧꯕꯤꯔꯛꯑꯣ, ꯑꯗꯨꯒ ꯁꯥꯎꯟ ꯂꯥꯛꯏ ꯂꯥꯛꯇꯦ ꯀꯣ, ꯇꯦꯛꯁ ꯇꯧꯕꯤꯔꯛꯑꯣ ꯂꯣꯏꯅꯀꯣ꯫ ꯍꯥꯏꯔꯤꯕꯁꯤꯒꯤ ꯀꯣꯔꯁꯁꯤꯒꯤ ꯖꯣꯏꯟ ꯇꯧꯕꯒꯤ ꯀꯣ, ꯃꯌꯥꯝ ꯄꯩꯁꯥ ꯑꯝꯇ ꯂꯧꯖꯗꯦ, ꯐ꯭ꯔꯤ ꯑꯣꯐ ꯀꯣꯁꯅꯤꯀꯣ꯫ ꯑꯗꯨꯒ ꯀꯣꯔꯁ ꯗ꯭ꯌꯨꯔꯦꯁꯟ ꯍꯥꯏꯔꯒꯗꯤ, ꯀꯣꯔꯁꯀꯤ ꯗ꯭ꯌꯨꯔꯦꯁꯟꯁꯦ ꯑꯩꯈꯣꯏꯒꯤ ꯁꯤꯒꯤ ꯁꯦꯂꯦꯕꯁꯁꯦ ꯄꯨꯂꯞ ꯂꯣꯏꯁꯤꯟꯅꯕ ꯍꯣꯠꯅꯕꯗ 1.5 ꯃꯟꯁ, 2 ꯃꯟꯁꯃꯨꯛ ꯍꯥꯏꯔꯣ, 2 ꯃꯟꯁꯃꯨꯛ ꯆꯪꯕ ꯌꯥꯏ꯫ ꯑꯗꯨꯕꯨ 2 ꯃꯟꯁꯁꯦ ꯂꯣꯏꯔꯒ ꯀꯣꯔꯁꯁꯦ ꯂꯣꯏꯒꯅꯤ ꯍꯥꯏꯕ ꯂꯩꯇꯦꯀꯣ꯫ 2 ꯃꯟꯁꯁꯤ ꯍꯥꯏꯗꯤ ꯐꯥꯔꯁ ꯔꯥꯎꯟꯁꯦ ꯑꯃꯨꯛ ꯂꯣꯏꯔꯀꯥꯟꯗꯁꯨ ꯃꯊꯪꯗꯁꯨ ꯁꯤ ꯀ꯭ꯂꯥꯁꯁꯦ ꯁꯨꯝ ꯍꯧꯔꯒ ꯍꯧꯔꯒ ꯑꯗꯨꯝ ꯂꯩꯒꯅꯤ ꯀꯣ꯫ ꯑꯗꯨꯅ ꯉꯁꯥꯏꯒꯤ ꯑꯩꯅ ꯌꯥꯎꯍꯧꯗꯕ ꯇꯣꯄꯤꯛꯁꯤꯡꯗꯣ ꯚꯤꯗꯤꯑꯣ ꯔꯦꯀꯣꯔꯗꯤꯡꯁꯨ ꯐꯪꯒꯅꯤ, ꯑꯗꯨꯒ ꯑꯇꯣꯞꯄ ꯑꯃꯅ ꯉꯁꯥꯏꯒꯤ ꯅꯦꯛꯁꯀꯤ ꯑꯃꯨꯛ ꯀ꯭ꯂꯥꯁ ꯂꯥꯛꯄꯗꯨꯗ ꯑꯩ ꯑꯃꯨꯛꯀꯁꯨ ꯍꯜꯂꯒ ꯑꯦꯇꯦꯟ ꯇꯧꯁꯤꯟꯕ ꯌꯥꯒꯅꯤ ꯀꯣ꯫ ꯑꯗꯣ ꯉꯁꯥꯏ ꯑꯩꯅ ꯉꯁꯥꯏꯒꯤ ꯑꯩꯈꯣꯏꯒꯤ ꯍꯪꯉꯛꯄ ꯌꯥꯎꯈꯤ ꯃꯔꯛꯁꯤꯡꯗꯀꯣ꯫ Thank you bro, once forever ꯍꯥꯏꯕ ꯃꯥꯜꯂꯤ ꯃꯤꯡꯁꯦꯀꯣ꯫ ꯁꯥꯎꯟ ꯂꯥꯛꯑꯦꯅ ꯍꯥꯏꯕꯤꯔꯛꯄꯒꯤꯗꯃꯛ ꯊꯥꯒꯠꯆꯔꯤ꯫ ꯑꯗꯣ ꯑꯩꯈꯣꯏ ꯁꯤ ꯀꯣꯔꯁ ꯗꯤꯇꯦꯜ ꯑꯩꯈꯣꯏꯒꯤ ꯋꯥꯆꯦꯞꯇ ꯍꯪꯉꯛꯄ ꯌꯥꯎꯈꯤꯀꯣ, ꯀꯣꯔꯁ ꯗꯤꯇꯦꯜꯁꯦ ꯀꯔꯤꯅꯣ ꯍꯥꯏꯅꯀꯣ, ꯀꯣꯔꯁ ꯗꯤꯇꯦꯜꯁꯦ ꯍꯥꯏꯕꯤꯌꯨ ꯍꯥꯏꯅ꯫ ꯀꯣꯔꯁ ꯗꯤꯇꯦꯜꯁꯦ ꯑꯩ ꯃꯌꯥꯝꯗ ꯈꯪꯍꯟꯖꯒꯦ꯫ ꯅꯦꯂꯤꯠ ꯍꯥꯏꯅ ꯑꯃ ꯂꯩ ꯅꯠꯇ꯭ꯔꯥ, National Institute Electronics and Information Technology ꯍꯥꯏꯔꯤꯕ ꯁꯤꯒꯤ ꯅꯦꯂꯤꯠꯀꯤꯁꯤꯗ ꯑꯩꯈꯣꯏ Course on Computer Concept, CCC ꯍꯥꯏꯔꯒ ꯃꯌꯥꯝꯅ ꯍꯦꯟꯅ ꯈꯪꯅꯕ ꯀꯩꯅꯣꯝꯃ ꯂꯩꯔꯤꯀꯣ, ꯀꯝꯄ꯭ꯌꯨꯇꯔ ꯀꯣꯔꯁ ꯑꯃ꯫ ꯍꯥꯏꯔꯤꯕ ꯁꯤ ꯀꯝꯄ꯭ꯌꯨꯇꯔ ꯀꯣꯔꯁꯁꯦ, ꯁꯤꯒꯤ ꯁꯤꯂꯦꯕꯁꯁꯦ ꯆꯞ ꯆꯥꯅ ꯑꯩ ꯃꯌꯥꯝꯗ ꯇꯥꯛꯆꯒꯅꯤꯀꯣ꯫ Thank you, ꯀꯦꯜꯚꯤꯟ꯫ ꯀꯣꯔꯁꯀꯤ ꯗ꯭ꯌꯨꯔꯦꯁꯟꯁꯦ 80 ꯑꯋꯥꯔꯁꯇ ꯂꯣꯏꯁꯤꯟꯕ ꯌꯥꯏ, ꯅꯠꯇ꯭ꯔꯒꯅ 32 ꯑꯋꯥꯔꯁꯇꯁꯨ ꯂꯣꯏꯁꯤꯟꯕ ꯌꯥꯏ ꯀꯣ꯫ 32 ꯑꯋꯥꯔꯁꯇ, ꯑꯗꯨꯒ ꯄ꯭ꯔꯦꯛꯇꯤꯀꯦꯜ ꯉꯁꯤꯒ ꯂꯣꯏꯁꯤꯟꯕ ꯌꯥꯏ꯫ ꯑꯗꯣ ꯀꯩꯒꯨꯝꯕ ꯁꯤ ꯅꯠꯇꯕꯗꯁꯨ ꯀꯣ, ꯑꯩꯈꯣꯏꯒꯤ 10 ꯗꯦꯖꯇ ꯐꯨꯜ ꯇꯥꯏꯝ ꯇꯧꯔꯀꯥꯟꯗ ꯀꯣꯔꯁ ꯂꯣꯏꯁꯤꯟꯕꯁꯨ ꯌꯥꯏꯕ꯫ 10 ꯗꯦꯖ ꯑꯣꯏꯔꯒꯗꯤ ꯅꯣꯡꯃꯗ ꯄꯨꯡ 8 8 ꯇꯧ ꯇꯥꯔꯦ ꯅꯠꯇ꯭ꯔꯥ? 8 ꯑꯋꯥꯔꯁ ꯄꯔ ꯗꯦ ꯇꯧꯔꯀꯥꯟꯗ ꯂꯣꯏꯁꯤꯟꯈꯤꯕꯁꯨ ꯌꯥꯏ꯫ ꯑꯗꯨꯕꯨ ꯑꯩꯈꯣꯏꯒꯤꯗꯤ 80 ꯑꯋꯥꯔꯁ ꯍꯥꯏꯕ ꯂꯩꯇꯦ ꯀꯣ, 10 ꯗꯦꯖ ꯍꯥꯏꯕ ꯂꯩꯇꯦꯀꯣ ꯃꯌꯥꯝ꯫ ꯀꯣꯔꯁꯁꯦ ꯍꯦꯛ ꯂꯣꯏꯗ꯭ꯔꯤꯕ ꯐꯥꯎꯕ ꯇꯧꯒꯅꯤ꯫ ꯃꯃꯥꯡꯗ ꯑꯩꯈꯣꯏꯅ ꯀ꯭ꯂꯥꯁ ꯁꯨꯝ ꯇꯧꯈꯤꯕꯒꯤ ꯔꯦꯀꯣꯔꯗꯤꯡꯁꯨ ꯑꯩꯈꯣꯏꯒꯤ ꯌꯨꯇꯨꯕꯀꯤ ꯆꯦꯅꯦꯜꯗ ꯂꯩꯕꯅꯦ, ꯌꯨꯇꯨꯕ ꯆꯦꯅꯦꯜꯗꯁꯨ ꯂꯥꯛꯆꯒꯦ꯫ ꯑꯩꯈꯣꯏꯒꯤ ꯁꯤꯗ ꯌꯨꯇꯨꯕ ꯆꯦꯅꯦꯜꯁꯦ ꯀꯣ, ꯑꯩ ꯑꯣꯄꯟ ꯇꯧꯖꯔꯛꯀꯦ꯫ ꯀꯅꯥꯒꯨꯝꯕ ꯌꯨꯇꯨꯕ ꯆꯦꯅꯦꯜꯁꯦ ꯀꯩꯅꯣ ꯇꯧꯗ꯭ꯔꯤꯕ, ꯑꯩꯈꯣꯏꯒꯤ ꯁꯕꯁꯀ꯭ꯔꯥꯏꯕ ꯇꯧꯗ꯭ꯔꯤꯕꯁꯤꯡꯅ ꯌꯨꯇ꯭ꯌꯨꯕ ꯆꯦꯅꯦꯜꯁꯦ ꯁꯕꯁꯀ꯭ꯔꯥꯏꯕ ꯇꯧꯕꯤꯌꯨꯀꯣ꯫ ꯌꯨꯇ꯭ꯌꯨꯕ ꯆꯦꯅꯦꯜ ꯃꯃꯤꯡ youtube.com/cLamjingmeiraiAcademy ꯍꯥꯏꯕꯅꯤꯀꯣ꯫ ꯂꯝꯖꯤꯡ ꯃꯩꯔꯥ ꯑꯦꯀꯥꯗꯃꯤ ꯍꯥꯏꯔꯤꯕꯁꯤꯒꯤ, ꯂꯝꯖꯤꯡ ꯃꯩꯔꯥ ꯑꯦꯀꯥꯗꯃꯤ ꯍꯥꯏꯔꯤꯕ ꯌꯨꯇ꯭ꯌꯨꯕꯀꯤ ꯆꯦꯅꯦꯜꯁꯦ ꯁꯕꯁꯀ꯭ꯔꯥꯏꯕ ꯇꯧꯕꯤꯌꯨ, ꯑꯗꯨꯒ ꯐ꯭ꯔꯦꯟꯁꯤꯡꯗꯁꯨ ꯁꯤꯌꯔ ꯇꯧꯕꯤꯌꯨ ꯀꯣ꯫ ꯍꯥꯏꯔꯤꯕꯁꯤꯒꯤ ꯂꯝꯖꯤꯡ ꯃꯩꯔꯥ ꯑꯦꯀꯥꯗꯃꯤꯅ CCCꯒꯤ ꯀꯣꯔꯁ ꯀꯣ, ꯑꯣꯟꯂꯥꯏꯟꯗ ꯐ꯭ꯔꯤ ꯑꯣꯐ ꯀꯣꯁꯇ ꯗꯦꯂꯤ ꯀ꯭ꯂꯥꯁ ꯄꯤꯖꯔꯤ ꯍꯥꯏꯅꯀꯣ꯫ ꯑꯩꯈꯣꯏꯒꯤ ꯗꯦꯂꯤ ꯀ꯭ꯂꯥꯁ ꯄꯤꯕꯒꯤ ꯔꯦꯀꯣꯔꯠꯁꯨ ꯀꯩꯅꯣ ꯂꯩꯀꯣ ꯂꯣꯏꯅ ꯁꯤꯗ꯫ ꯑꯗꯨꯝ ꯗꯦꯠ 20ꯒꯤ, 20 ꯇꯧꯈꯤꯕꯅꯤ, 19ꯒꯤ ꯇꯧꯈꯤꯕꯅꯤ ꯀꯣ꯫ ꯁꯤꯗ ꯑꯩꯈꯣꯏ ꯄ꯭ꯂꯦ ꯂꯤꯁꯇ ꯆꯪꯉꯒ ꯌꯦꯡꯕꯁꯨ ꯌꯥꯒꯅꯤꯀꯣ꯫ ꯄ꯭ꯂꯦ ꯂꯤꯁꯇ ꯆꯪꯉꯒ ꯌꯦꯡꯁꯤ꯫ ꯄ꯭ꯂꯦ ꯂꯤꯁꯇ ꯆꯪꯉꯀꯥꯟꯗ ꯁꯤꯗ ꯑꯩ ꯑꯇꯣꯞꯄ ꯚꯤꯗꯤꯑꯣꯁꯨ ꯂꯩꯀꯣ꯫ ꯑꯩ ꯍꯦꯖꯤꯡꯒꯤ ꯀ꯭ꯂꯥꯁ ꯇꯧꯋꯤ, ꯁ꯭ꯇꯣꯛ ꯃꯥꯔꯀꯦꯠꯀꯤ꯫ ꯁ꯭ꯇꯣꯛ ꯃꯥꯔꯀꯦꯠꯀꯤꯁꯨ ꯐ꯭ꯔꯤꯗ ꯁꯤꯗ ꯀ꯭ꯂꯥꯁ ꯇꯧꯋꯤꯀꯣ꯫ ꯀꯅꯥꯒꯨꯝꯕ ꯖꯣꯏꯟ ꯇꯧꯅꯤꯡꯕꯁꯤꯡ ꯑꯗꯨꯝ ꯇꯧꯕꯤꯔꯛꯄ ꯌꯥꯅꯤ ꯀꯣ꯫ ꯑꯗꯨꯒ CCC ꯑꯩꯈꯣꯏꯒꯤ ꯄ꯭ꯂꯦ ꯂꯤꯁꯇ ꯂꯥꯛꯑꯦ ꯑꯩꯁꯦꯀꯣ꯫ CCC ꯌꯦꯡꯁꯤꯀꯣ ꯃꯌꯥꯝ꯫ Basic stock market class trades ꯂꯩꯔꯦ꯫ CCCꯒꯤ ꯀꯣꯔꯁꯁꯤꯗ ꯉꯁꯥꯏ ꯃꯈꯥꯗ ꯀꯨꯝꯃꯛꯀꯦ ꯀꯣ꯫ ꯗꯦꯠ 20ꯒꯤ ꯉꯁꯤꯒꯤ ꯂꯩꯔꯦ, ꯗꯦꯠ 19ꯒꯤ ꯂꯩꯔꯦꯀꯣ꯫ ꯑꯗꯩꯗꯤ ꯗꯦꯠ 18ꯒꯤꯁꯦ ꯂꯩꯔꯦ, ꯗꯦꯠ 17ꯒꯤ ꯂꯩꯔꯦ, ꯗꯦꯠ 16ꯒꯤ ꯂꯩꯔꯦ, ꯗꯦꯠ 15ꯒꯤ ꯂꯩꯔꯦ꯫ ꯍꯟꯗꯛꯀꯤ ꯕꯦꯆ ꯑꯩꯅ 15ꯗꯒꯤ ꯍꯧꯈꯤꯕꯅꯤꯀꯣ꯫ ꯑꯗꯨꯕꯨ 15ꯗꯒꯤ ꯍꯧꯈꯤꯕ 15 ꯇꯨ 20ꯒꯤ ꯂꯩꯔꯤꯕ ꯀꯩꯅꯣꯁꯦ, ꯁꯤꯁꯨ ꯑꯃꯨꯛ ꯍꯜꯂꯒ ꯂꯥꯛꯈꯤꯅꯤꯀꯣ ꯂꯣꯏꯅ꯫ ꯌꯥꯎꯍꯧꯗꯕꯁꯤꯡꯅ ꯊꯣꯏꯗꯣꯛꯅ ꯀꯩꯅꯣ ꯈꯟꯕꯤꯒꯅꯨꯀꯣ꯫ ꯀꯣꯔꯁꯁꯦ ꯉꯁꯤꯗꯒꯤ ꯍꯦꯛꯇ ꯍꯧꯔꯁꯦ꯫ ꯑꯣꯀꯦ꯫ ꯀꯦꯜꯚꯤꯟ, ꯉꯁꯤꯗꯒꯤ ꯍꯦꯛꯇ ꯍꯧꯔꯁꯦ ꯍꯥꯏꯔꯣ? ꯍꯧꯔ ꯂꯣꯏꯔꯦ ꯀꯩꯅꯣ꯫ ꯖꯣꯟꯁꯟ ꯀꯣ, ꯋꯥꯟꯁ ꯐꯣꯔ ꯑꯦꯚꯔꯅ ꯔꯤꯐꯔꯦꯟꯁ ꯄꯤꯕꯤꯔꯛꯄꯅꯦ꯫ Thank you so much. Subscribe ꯇꯧꯖꯔꯦ ꯆꯦꯅꯦꯜꯁꯨ꯫ Okay, thank you Johnson. WhatsApp ꯒ꯭ꯔꯨꯞꯁꯨ ꯂꯩꯕꯅꯤ, ꯋꯥꯠꯁꯑꯦꯞ ꯒ꯭ꯔꯨꯞꯇꯁꯨ ꯖꯣꯏꯟ ꯇꯧꯕꯤꯌꯨꯀꯣ꯫ ꯋꯥꯠꯁꯑꯦꯞ ꯒ꯭ꯔꯨꯞꯁꯦ ꯑꯩꯈꯣꯏ ꯁꯤꯒꯤ ꯚꯤꯗꯤꯑꯣꯁꯤꯒꯤ ꯗꯤꯁꯀ꯭ꯔꯤꯞꯁꯟꯗ ꯆꯪꯉꯒꯁꯨ ꯐꯪꯒꯅꯤ ꯀꯣ꯫ ꯚꯤꯗꯤꯑꯣꯒꯤ ꯗꯤꯁꯀ꯭ꯔꯤꯞꯁꯟꯁꯤꯗ ꯆꯪꯕꯤꯌꯨ꯫ ꯁꯤꯗ ꯋꯥꯠꯁꯑꯦꯞ ꯒ꯭ꯔꯨꯞ, ꯑꯣ, ꯁꯤ ꯍꯥꯟꯅ ꯃꯃꯥꯡꯒꯤꯅꯤꯀꯣ, ꯁꯥꯔ ꯄ꯭ꯔꯣꯒ꯭ꯔꯥꯃꯤꯡ ꯂꯦꯡꯒ꯭ꯋꯦꯖꯁꯦ ꯃꯈꯜ ꯍꯪꯉꯝꯃꯤꯁꯦ꯫ ꯁꯤ ꯅꯠꯇꯕ ꯑꯩꯈꯣꯏꯒꯤ ꯀꯩꯅꯣꯁꯤꯗ ꯉꯁꯥꯏꯒꯤ ꯆꯦꯅꯦꯜꯗ ꯂꯥꯛꯁꯤꯀꯣ꯫ ꯑꯩꯈꯣꯏꯒꯤ ꯆꯦꯅꯦꯜꯗ ꯂꯥꯛꯁꯤ꯫ ꯆꯦꯅꯦꯜꯗ ꯂꯥꯛꯑꯀꯥꯟꯗ ꯁꯤꯒꯤ ꯐꯥꯔꯁꯀꯤ ꯚꯤꯗꯤꯑꯣꯁꯤꯗ ꯀꯣ, ꯁꯤꯒꯤ ꯀꯗꯥꯏꯗ ꯂꯩꯈ꯭ꯔꯒꯦꯅꯦ? ꯆꯦꯅꯦꯜꯗ ꯑꯣꯟꯊꯣꯛꯈ꯭ꯔꯕ ꯂꯣꯏꯅ? ꯂꯥꯏꯚ ꯅꯥꯎ ꯂꯩꯔꯦ꯫ Microsoft Word evening. Okay. Okay, ꯑꯩ ꯆꯦꯅꯦꯜꯗ ꯉꯁꯤꯒꯤ ꯂꯦꯇꯦꯁ ꯚꯤꯗꯤꯑꯣꯁꯦ ꯍꯦꯛꯇ ꯂꯥꯛꯁꯦꯕ꯫ ꯍꯧꯖꯤꯛ ꯍꯧꯖꯤꯛ ꯑꯩꯈꯣꯏꯅ ꯌꯦꯡꯉꯤꯕ ꯀꯩꯅꯣꯁꯦ, ꯁꯤꯗ ꯆꯪꯉꯒꯁꯨ ꯃꯥꯒꯤ ꯀꯩꯅꯣꯗꯁꯨ ꯂꯩꯔꯝꯒꯅꯤꯀꯣ, ꯗꯤꯁꯀ꯭ꯔꯤꯞꯁꯟꯗ꯫ ꯗꯤꯁꯀ꯭ꯔꯤꯞꯁꯟꯗ ꯌꯦꯡꯁꯤꯀꯣ꯫ ꯑꯩ ꯗꯤꯁꯀ꯭ꯔꯤꯞꯁꯟꯗ ꯀꯩꯅꯣꯁꯦ ꯂꯣꯏꯅ ꯍꯥꯞꯄꯒ ꯊꯝꯕꯅꯤ꯫ ꯃꯣꯔꯗ ꯂꯥꯛꯄꯤꯌꯨ꯫ ꯚꯤꯗꯤꯑꯣꯁꯦ ꯍꯦꯛꯇ ꯂꯥꯛꯁꯦꯕ꯫ ꯍꯧꯖꯤꯛ ꯍꯧꯖꯤꯛ ꯑꯩꯈꯣꯏꯅ ꯌꯦꯡꯉꯤꯕ ꯀꯩꯅꯣꯁꯦ, ꯁꯤꯗ ꯆꯪꯉꯒꯁꯨ, ꯁꯣꯔꯤ꯫ ꯁꯤꯗ ꯂꯩꯔꯦ꯫ ꯁꯤꯗ ꯋꯥꯠꯁꯑꯦꯞ ꯒ꯭ꯔꯨꯞꯁꯦ ꯁꯤꯗ ꯄꯤꯔꯦꯀꯣ, ꯁꯤ ꯖꯣꯏꯟ ꯇꯧꯕꯤꯌꯨ꯫ ꯁꯤ ꯁꯨꯝ ꯖꯣꯏꯟ ꯇꯧꯁꯤꯜꯂꯛꯄ ꯌꯥꯒꯅꯤ꯫ ꯑꯗꯨꯒ ꯇꯦꯂꯤꯒ꯭ꯔꯥꯝ ꯒ꯭ꯔꯨꯞꯁꯨ ꯂꯩ, ꯂꯝꯖꯤꯡ ꯃꯦꯔꯥ ꯑꯦꯀꯥꯗꯃꯤ ꯍꯥꯏꯅꯀꯣ꯫ ꯐꯦꯁꯕꯨꯛꯀꯤ ꯒ꯭ꯔꯨꯞꯁꯨ ꯂꯩ, ꯂꯝꯖꯤꯡ ꯃꯦꯔꯥ ꯑꯦꯀꯥꯗꯃꯤ, ꯑꯗꯨꯒ ꯐꯦꯁꯕꯨꯛ ꯄꯦꯖꯁꯨ ꯂꯩ, ꯂꯝꯖꯤꯡ ꯃꯦꯔꯥ ꯑꯦꯀꯥꯗꯃꯤ ꯀꯣ꯫ ꯁꯤꯗ ꯑꯗꯨꯝ ꯋꯥꯠꯁꯑꯦꯞ ꯒ꯭ꯔꯨꯞ ꯖꯣꯏꯟ ꯇꯧꯕꯤꯔꯣ, ꯑꯗꯨꯒ ꯇꯦꯂꯤꯒ꯭ꯔꯥꯝ ꯒ꯭ꯔꯨꯞꯀ ꯖꯣꯏꯟ ꯇꯧꯕꯤꯌꯨꯀꯣ꯫ ꯑꯗꯨ ꯁꯤ ꯑꯅꯤꯁꯦ ꯖꯣꯏꯟ ꯇꯧꯔꯛꯄ ꯃꯇꯨꯡꯗ ꯉꯁꯥꯏꯒꯤ ꯀ꯭ꯂꯥꯁꯀꯤ, ꯑꯩꯈꯣꯏꯒꯤ ꯀ꯭ꯂꯥꯁ ꯍꯧꯒꯗꯧꯔꯦ ꯈꯣꯠꯀꯗꯧꯔꯦ ꯍꯥꯏꯕꯒꯤ ꯂꯤꯡꯛ ꯂꯣꯏꯅꯃꯛ ꯐꯪꯒꯅꯤ ꯃꯌꯥꯝ ꯀꯣ꯫ ꯑꯣꯀꯦ꯫ ꯀ꯭ꯋꯦꯁꯆꯟ ꯂꯩꯕꯁꯤꯡ ꯑꯗꯨꯝ ꯍꯪꯕꯤꯔꯛꯎꯀꯣ꯫ ꯑꯩ ꯇꯦꯛꯁꯁꯨ ꯁꯨꯝ ꯌꯦꯡꯖꯔꯤ꯫ ꯑꯗꯣ ꯑꯩꯈꯣꯏꯒꯤ ꯉꯁꯥꯏ ꯀꯣꯔꯁ ꯗꯤꯇꯦꯜꯗꯣ ꯂꯥꯛꯑꯁꯤ꯫ ꯑꯩꯈꯣꯏ ꯗ꯭ꯌꯨꯔꯦꯁꯟꯗ ꯌꯦꯡꯉꯦ꯫ ꯑꯩꯈꯣꯏ ꯗ꯭ꯌꯨꯔꯦꯁꯟꯁꯤꯗ 80 ꯑꯋꯥꯔꯁ ꯍꯥꯏꯔꯒꯁꯨ ꯑꯩꯈꯣꯏꯗ ꯊꯣꯏꯗꯣꯛꯅ ꯑꯀꯛꯅꯕ ꯀꯩꯅꯣꯁꯦ ꯂꯩꯇꯦꯀꯣ꯫ ꯑꯗꯨꯒ ꯏꯂꯤꯖꯤꯕꯤꯂꯤꯇꯤꯁꯦ ꯅꯣ ꯃꯤꯅꯤꯃꯝ ꯀ꯭ꯋꯥꯂꯤꯐꯤꯀꯦꯁꯟ, ꯀ꯭ꯋꯥꯂꯤꯐꯤꯀꯦꯁꯟꯒꯤ ꯗꯔꯀꯥꯔ ꯑꯣꯏꯗꯦ꯫ ꯀ꯭ꯂꯥꯁ 8 ꯄꯥꯁ ꯇꯧꯔꯒ, ꯍꯥꯏꯗꯤ ꯀꯩꯅꯣꯗ ꯑꯩꯈꯣꯏꯒꯤ ꯀꯝꯄ꯭ꯌꯨꯇꯔꯕꯨ ꯍꯩꯅꯤꯡꯕ ꯃꯤꯁꯤꯡꯗꯣ, ꯅꯣꯡ ꯀꯟꯅ ꯆꯨꯁꯤꯜꯂꯛꯏꯀꯣ ꯃꯌꯥꯝ꯫ ꯀꯝꯄ꯭ꯌꯨꯇꯔ ꯍꯩꯅꯤꯡꯕ ꯃꯤ ꯈꯨꯗꯤꯡꯃꯛ ꯂꯣꯏꯅꯃꯛ ꯖꯣꯏꯟ ꯇꯧꯕ ꯌꯥꯒꯅꯤ ꯁꯤ ꯀ꯭ꯂꯥꯁꯁꯦꯀꯣ꯫ ꯁꯥꯎꯟ ꯐꯖꯅ ꯁꯦꯡꯅ ꯂꯥꯛꯏꯕ꯭ꯔꯣ ꯃꯌꯥꯝ? ꯅꯣꯡ ꯀꯟꯅ ꯆꯨꯔꯛꯑꯦꯀꯣ꯫ ꯑꯗꯨꯒ ꯍꯥꯏꯔꯤꯕꯁꯤꯒꯤ ꯀꯣꯔꯁꯁꯦ ꯂꯣꯏꯁꯤꯜꯂꯕ ꯃꯇꯨꯡꯗ ꯀꯝꯄ꯭ꯌꯨꯇꯔ ꯑꯣꯄꯔꯦꯇꯔꯒꯤ ꯊꯕꯛꯇ ꯑꯦꯟꯇ꯭ꯔꯤ ꯇꯧꯕ ꯌꯥꯒꯅꯤ꯫ ꯗꯥꯇꯥ ꯑꯦꯟꯇ꯭ꯔꯤ ꯑꯣꯄꯔꯦꯇꯔ ꯑꯣꯏꯅ ꯊꯕꯛ ꯆꯪꯕ ꯌꯥꯒꯅꯤ꯫ ꯁꯣꯁꯤꯌꯦꯜ ꯃꯦꯗꯤꯌꯥ ꯑꯣꯄꯔꯦꯇꯔ ꯑꯣꯏꯅ ꯊꯕꯛ ꯆꯪꯕꯁꯨ ꯌꯥꯒꯅꯤ꯫ ꯅꯠꯇ꯭ꯔꯒꯅ ꯈ꯭ꯋꯥꯏꯗꯒꯤ ꯃꯦꯟ ꯑꯣꯏꯅ ꯍꯧꯖꯤꯛꯇꯤ ꯑꯩꯈꯣꯏꯅ ꯒꯚꯔꯟꯃꯦꯟ ꯖꯣꯕ ꯑꯃ ꯑꯦꯄ꯭ꯂꯥꯏ ꯇꯧꯕ ꯃꯇꯝꯗ ꯕꯦꯁꯤꯛ ꯀꯝꯄ꯭ꯌꯨꯇꯔ ꯅꯣꯂꯦꯖ ꯍꯦꯛꯇ ꯍꯥꯏꯔꯛꯏ ꯅꯠꯇ꯭ꯔꯥ? ꯕꯦꯁꯤꯛ ꯀꯝꯄ꯭ꯌꯨꯇꯔ ꯅꯣꯂꯦꯖ ꯍꯥꯏꯕꯁꯤꯗ ꯑꯩꯈꯣꯏꯅ CCCꯒꯤ ꯁꯥꯔꯇꯤꯐꯤꯀꯦꯠꯁꯦ ꯁꯣ ꯇꯧꯕꯗ ꯑꯗꯨꯝ ꯌꯥꯔꯕꯅꯤꯀꯣ꯫ ꯏꯅꯐ ꯑꯣꯏꯔꯕꯅꯤ CCCꯒꯤ ꯁꯥꯔꯇꯤꯐꯤꯀꯦꯠꯁꯤꯅ꯫ ꯀꯩꯒꯤꯅꯣ ꯍꯥꯏꯗꯤ CCC ꯁꯥꯔꯇꯤꯐꯤꯀꯦꯠꯁꯦ ꯑꯩꯈꯣꯏ ꯏꯆꯝ ꯆꯝꯕ ꯏꯟꯁꯇꯤꯇ꯭ꯌꯨꯠ ꯑꯃ ꯍꯦꯛꯇ ꯂꯤꯡꯈꯠꯂꯒ ꯄꯤꯕ ꯅꯠꯇꯦꯀꯣ꯫ CCCꯒꯤ ꯁꯥꯔꯇꯤꯐꯤꯀꯦꯠꯁꯦ ꯉꯁꯥꯏꯒꯤ National Institute of Information and Technology ꯍꯥꯏꯔꯤꯕ ꯑꯩꯈꯣꯏꯒꯤ ꯅꯦꯂꯤꯠ ꯍꯥꯏꯔꯤꯕ ꯀꯩꯅꯣꯁꯦ, ꯏꯟꯁꯇꯤꯇ꯭ꯌꯨꯠꯁꯦ ꯅꯦꯁꯅꯦꯜ ꯏꯟꯁꯇꯤꯇ꯭ꯌꯨꯠꯅꯤ, ꯁꯦꯟꯇꯔꯒꯤꯅꯤ꯫ ꯍꯥꯏꯔꯤꯕ ꯀꯩꯅꯣꯁꯤꯅ ꯑꯩꯈꯣꯏꯒꯤ ꯁꯥꯔꯇꯤꯐꯤꯀꯦꯠꯁꯦ ꯄꯤꯗꯣꯏꯅꯤ꯫ ꯌꯥꯅꯤꯀꯣ ꯃꯌꯥꯝ? ꯑꯗꯨꯒ ꯁꯤꯂꯦꯕꯁ ꯗꯤꯇꯦꯜ, ꯁꯤꯂꯦꯕꯁ ꯗꯤꯇꯦꯜꯁꯦ ꯌꯦꯡꯗ꯭ꯔꯤꯉꯩꯗ ꯑꯩ ꯋꯥꯆꯦꯞꯇ ꯑꯝꯇ ꯂꯥꯛꯆꯔꯝꯒꯦ꯫ ꯋꯥꯆꯦꯞꯇ, ꯑꯣꯀꯦ, ꯗꯤꯇꯦꯜ ꯄ꯭ꯂꯤꯖ ꯍꯥꯏꯕ ꯑꯃ ꯌꯥꯎꯔꯛꯏꯀꯣ꯫ ꯑꯣꯀꯦ꯫ ꯁꯤꯂꯦꯕꯁ ꯗꯤꯇꯦꯜꯁꯇ ꯂꯥꯛꯏꯁꯦ, ꯐꯥꯔꯁꯇ ꯑꯩꯈꯣꯏ ꯀꯩꯅꯣꯗ ꯂꯥꯛꯑꯦ, ꯀꯣꯔꯁ ꯑꯥꯎꯠꯂꯥꯏꯟꯁꯦ ꯆꯦꯞꯇꯔ 1ꯗ ꯂꯩꯔꯤꯁꯦ, ꯏꯟꯇ꯭ꯔꯣꯗꯛꯁꯟ ꯇꯨ ꯗ ꯀꯝꯄ꯭ꯌꯨꯇꯔ꯫ ꯀꯝꯄ꯭ꯌꯨꯇꯔꯒꯤ ꯏꯟꯇ꯭ꯔꯣꯗꯛꯁꯟꯅꯤ ꯂꯥꯛꯏꯁꯦ꯫ ꯏꯟꯇ꯭ꯔꯣꯗꯛꯁꯟ ꯀꯩꯅꯣ? Computer and the latest IT gadgets, evolution of computer and its application ꯀꯣ, ꯕꯦꯁꯤꯛ ꯍꯥꯔꯗꯋꯦꯌꯔ ꯑꯦꯟ ꯁꯣꯐꯠꯋꯦꯌꯔ ꯀꯣ, ꯍꯥꯔꯗꯋꯦꯌꯔ ꯀꯔꯤꯅꯣ, ꯁꯣꯐꯠꯋꯦꯌꯔ ꯀꯔꯤꯅꯣ ꯀꯣ, ꯑꯗꯩꯗꯤ ꯑꯩꯈꯣꯏꯒꯤ ꯁꯦꯟꯇ꯭ꯔꯦꯜ ꯄ꯭ꯔꯣꯁꯦꯁꯤꯡ ꯌꯨꯅꯤꯠ ꯍꯥꯏꯗꯤ CPU, CPU ꯀꯔꯤꯅꯣ, ꯏꯟꯄꯨꯠ ꯗꯤꯚꯥꯏꯁꯅ ꯀꯔꯤꯅꯣ, ꯑꯥꯎꯠꯄꯨꯠ ꯗꯤꯚꯥꯏꯁ ꯑꯁꯤꯅ ꯀꯔꯤꯅꯣ ꯍꯥꯏꯕ ꯁꯨꯝꯕ, ꯀꯝꯄ꯭ꯌꯨꯇꯔꯒꯤ ꯃꯦꯃꯣꯔꯤ ꯑꯦꯟ ꯁ꯭ꯇꯣꯔꯦꯖ ꯀꯣ, ꯑꯦꯄ꯭ꯂꯤꯀꯦꯁꯟ ꯁꯣꯐꯠꯋꯦꯌꯔꯒ ꯁꯤꯁꯇꯦꯝ ꯁꯣꯐꯠꯋꯦꯌꯔ, ꯌꯨꯇꯤꯂꯤꯇꯤ ꯁꯣꯐꯠꯋꯦꯌꯔꯁꯤ ꯈꯦꯠꯅꯕ ꯀꯔꯤꯅꯣ ꯀꯣ, ꯑꯣꯄꯟ ꯁꯣꯔꯁ ꯍꯥꯏꯕꯁꯤꯒ ꯄ꯭ꯔꯣꯄ꯭ꯔꯥꯏꯇꯔꯤ ꯁꯣꯐꯠꯋꯦꯌꯔ ꯍꯥꯏꯁꯤ ꯀꯔꯤ ꯈꯦꯠꯅꯕꯅꯣ ꯀꯣ, ꯃꯣꯕꯥꯏꯜ ꯑꯦꯄ꯭ꯂꯤꯀꯦꯁꯟ, ꯃꯣꯕꯥꯏꯜ ꯑꯦꯄ꯭ꯂꯤꯀꯦꯁꯟ ꯍꯥꯏꯕꯁꯤ ꯀꯔꯤꯅꯣ ꯅꯠꯇ꯭ꯔꯥ? ꯃꯌꯥꯝ ꯁꯥꯎꯟ ꯂꯥꯛꯏꯕ꯭ꯔꯣ? ꯁꯥꯎꯟ ꯂꯥꯛꯄ ꯂꯥꯛꯇ꯭ꯔꯣ? ꯑꯝꯇ ꯍꯥꯏꯕꯤꯔꯣ꯫ ꯅꯣꯡꯁꯦ ꯌꯥꯝ ꯀꯟꯕꯒꯤ ꯀꯩꯅꯣ ꯇꯧꯔꯦ꯫ ꯖꯣꯟꯁꯟ, ꯁꯥꯎꯟ ꯂꯥꯛꯏꯕ꯭ꯔꯣ? ꯑꯝꯇ ꯍꯥꯏꯕꯤꯔꯣ꯫ ꯑꯣꯀꯦ꯫ ꯅꯣꯡꯁꯦ ꯐꯖꯅ ꯆꯨꯕꯗ ꯌꯥꯗ꯭ꯔꯦꯅꯦ꯫ ꯀꯔꯤꯅꯣ ꯁꯝꯂꯞꯅ ꯑꯩ ꯍꯥꯏꯔꯝꯒꯦ꯫ ꯑꯣꯄꯔꯦꯇꯤꯡ ꯁꯤꯁꯇꯦꯝ ꯍꯥꯏꯔꯒꯗꯤ ꯑꯩꯈꯣꯏꯒꯤ ꯒꯥꯔꯤꯗ ꯍꯥꯏꯔꯒ ꯊꯥꯎꯒꯨꯝꯕꯅꯤ꯫ ꯍꯣꯏ, ꯊꯥꯎ ꯍꯥꯞꯇꯅ ꯒꯥꯔꯤ ꯊꯧꯕ ꯌꯥꯗꯦ ꯅꯠꯇ꯭ꯔꯥ? ꯑꯗꯨꯃꯥꯏꯅ ꯇꯧꯔꯒ ꯑꯩꯈꯣꯏꯅ ꯑꯦꯅꯤ ꯏꯂꯦꯛꯇ꯭ꯔꯣꯅꯤꯛꯁꯀꯤ